ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯅꯨꯃꯤꯠ ꯅꯤꯅꯤ ꯈꯣꯡꯆꯠꯇ ꯑꯁꯥꯝꯗ ꯂꯥꯛꯂꯒꯅꯤ꯫ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯍꯧꯈꯤꯕ ꯄꯨꯡ 24 ꯑꯁꯤꯗ ꯃꯐꯝ ꯈꯔꯗ ꯅꯣꯡꯃꯩ ꯀꯥꯞꯅꯕꯒꯤ ꯊꯧꯗꯣꯛ ꯊꯣꯛꯈꯤ ꯍꯥꯏꯔꯤ꯫ ꯑꯃꯗꯤ ꯅꯦꯁꯅꯦꯜ ꯍꯥꯏꯋꯦ, ꯁ꯭ꯇꯦꯠ ꯍꯥꯏꯋꯦ ꯑꯃꯗꯤ ꯑꯇꯩ ꯗꯤꯁꯇ꯭ꯔꯤꯛ ꯂꯝꯕꯤ ꯊꯤꯡꯗꯨꯅ ꯃꯤꯌꯥꯝꯗ ꯈꯨꯗꯣꯡꯆꯥꯗꯕ ꯊꯣꯛꯍꯟꯕꯁꯤꯡꯒꯤ ꯃꯊꯛꯇ ꯑꯥꯏꯟꯒꯤ ꯃꯇꯨꯡ ꯏꯟꯅ ꯑꯦꯛꯁꯟ ꯂꯧꯈꯠꯀꯅꯤ ꯍꯥꯏꯈ꯭ꯔꯦ꯫ ꯈꯨꯔꯨꯝꯖꯔꯤ꯫ ꯃꯃꯤ ꯇꯤꯚꯤꯒꯤ ꯃꯅꯤꯄꯨꯔꯤꯒꯤ ꯄꯥꯎ ꯌꯦꯡꯕꯤꯔꯤꯕ ꯈ꯭ꯋꯥꯏ ꯄꯨꯝꯅꯃꯛꯄꯨ ꯌꯨꯝꯂꯦꯝꯕ ꯕꯤꯀ꯭ꯔꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯃꯅꯤꯄꯨꯔꯗ ꯆꯍꯤ ꯑꯃ ꯐꯥꯔꯛꯀꯗꯧꯔꯕ ꯀꯥꯡꯂꯨꯞꯀꯤ ꯏꯔꯥꯡꯅ ꯃꯔꯝ ꯑꯣꯏꯗꯨꯅ ꯃꯤꯀꯞ ꯃꯤꯔꯥꯎꯈꯣꯜ ꯊꯜꯂꯕ ꯂꯝꯗꯝꯁꯤꯗ ꯂꯥꯛꯇꯨꯅ ꯏꯔꯥꯡ ꯑꯁꯤ ꯂꯣꯏꯁꯤꯟꯅꯕ ꯍꯣꯠꯅꯗꯦ ꯍꯥꯏꯅ ꯂꯝꯗꯝꯁꯤꯒꯤ ꯃꯤꯌꯥꯝꯗ ꯄꯦꯟꯗꯕ ꯐꯣꯡꯗꯣꯛꯇꯨꯅ ꯂꯥꯛꯂꯤꯕ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯁꯥꯝꯗ ꯆꯥꯎꯈꯠ ꯊꯧꯔꯥꯡ ꯀꯌꯥꯒꯤ ꯄ꯭ꯔꯣꯖꯦꯛ ꯁꯪꯒꯥꯕ ꯑꯃꯁꯨꯡ ꯖꯇ꯭ꯔꯥ ꯍꯨꯟꯕ ꯐꯦꯕ꯭ꯔꯨꯋꯥꯔꯤꯒꯤ 3ꯗ ꯂꯥꯛꯂꯒꯅꯤ ꯍꯥꯏꯔꯤ꯫ ꯄꯥꯎꯃꯤꯁꯤꯡꯗꯒꯤ ꯐꯪꯕ ꯄꯥꯎꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯦꯕ꯭ꯔꯨꯋꯥꯔꯤꯒꯤ ꯅꯨꯡꯊꯤꯜ ꯄꯨꯡ 3 ꯇꯥꯕ ꯃꯇꯝꯗ ꯒꯨꯋꯥꯍꯥꯇꯤ ꯑꯦꯌꯔꯄꯣꯔꯠꯇ ꯊꯨꯡꯂꯕ ꯃꯇꯨꯡ ꯃꯊꯪꯒꯤ ꯅꯨꯃꯤꯠꯇ ꯈꯥꯅꯥꯄꯥꯔꯥꯗ ꯑꯆꯧꯕ ꯃꯤꯐꯝ ꯑꯃ ꯄꯥꯡꯊꯣꯛꯇꯨꯅ ꯂꯨꯄꯥ ꯀꯣꯇꯤ 10,000 ꯔꯣꯝ ꯆꯪꯅ ꯄꯥꯏꯈꯠꯂꯤꯕ ꯑꯃꯁꯨꯡ ꯄꯥꯏꯈꯠꯀꯗꯕ ꯄ꯭ꯔꯣꯖꯦꯛ ꯀꯌꯥ ꯁꯪꯒꯥꯕ ꯑꯃꯁꯨꯡ ꯖꯇ꯭ꯔꯥ ꯍꯨꯟꯒꯅꯤ ꯍꯥꯏꯔꯤ꯫ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯍꯧꯈꯤꯕ ꯄꯨꯡ 24 ꯑꯁꯤꯗ ꯃꯐꯝ ꯈꯔꯗ ꯅꯣꯡꯃꯩ ꯀꯥꯞꯅꯕꯒꯤ ꯊꯧꯗꯣꯛ ꯊꯣꯛꯈꯤ ꯍꯥꯏꯔꯤ꯫ ꯁꯦꯀ꯭ꯌꯨꯔꯤꯇꯤ ꯐꯣꯔꯁꯅ ꯆꯤꯡ ꯑꯃꯁꯨꯡ ꯇꯝꯗ ꯊꯤꯕ ꯍꯨꯝꯕꯒꯤ ꯊꯕꯛ ꯆꯠꯊꯕꯗ ꯆꯨꯔꯆꯥꯟꯄꯨꯔ ꯗꯤꯁꯇ꯭ꯔꯤꯛꯇꯒꯤ ꯌꯥꯝꯂꯕ ꯈꯨꯠꯁꯨ ꯈꯨꯠꯂꯥꯏ ꯀꯌꯥ ꯐꯥꯒꯠꯈ꯭ꯔꯦ꯫ ꯊꯥ ꯑꯁꯤꯒꯤ 30ꯗ ꯀꯥꯡꯄꯣꯛꯄꯤ ꯑꯃꯁꯨꯡ ꯏꯝꯐꯥꯜ ꯋꯦꯁ ꯗꯤꯁꯇ꯭ꯔꯤꯛꯀꯤ ꯂꯣꯟꯅꯕꯗ ꯈꯨꯠꯂꯥꯏ ꯄꯥꯏꯕ ꯃꯁꯦꯟ ꯈꯨꯠ ꯊꯣꯛꯅꯕꯗ ꯃꯤꯑꯣꯏ ꯑꯅꯤ ꯂꯩꯈꯤꯗ꯭ꯔꯦ꯫ ꯅꯦꯁꯅꯦꯜ ꯍꯥꯏꯋꯦ 37 ꯑꯃꯗꯤ ꯅꯦꯁꯅꯦꯜ ꯍꯥꯏꯋꯦ 2ꯗ ꯂꯝꯗꯝꯁꯤꯒꯤ ꯇꯉꯥꯏ ꯐꯗꯕ ꯅꯣꯡꯃꯗ ꯆꯪꯗꯕ ꯌꯥꯗꯕ ꯄꯣꯠꯂꯝ ꯄꯨꯕ ꯒꯥꯔꯤ 299 ꯑꯃꯁꯨꯡ 193 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈꯤ꯫ ꯃꯈꯥ ꯇꯥꯅ ꯄꯣꯠ ꯆꯩ ꯄꯨꯁꯤꯜꯂꯛꯅꯕ ꯈꯨꯗꯣꯡꯊꯤꯅꯤꯡꯉꯥꯏ ꯑꯣꯏꯕ ꯃꯐꯝ ꯀꯌꯥꯗꯁꯨ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯈꯤ꯫ ꯃꯅꯤꯄꯨꯔꯒꯤ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯄꯨꯟꯅ ꯆꯦꯛ ꯄꯣꯏꯟꯠ 139ꯗ ꯑꯆꯠ ꯑꯋꯣꯛꯁꯤꯡ ꯆꯦꯛ ꯇꯧꯕꯗ ꯆꯤꯡꯅꯕ ꯆꯤꯡ ꯑꯃꯁꯨꯡ ꯇꯝꯗ ꯄꯨꯟꯅ ꯃꯤꯑꯣꯏ 233 ꯐꯥꯒꯠꯇꯨꯅ ꯋꯥꯍꯣꯡ ꯄꯥꯡ ꯆꯠꯊꯈꯤ ꯍꯥꯏꯔꯤ꯫ ꯃꯤꯌꯥꯝꯅ ꯁꯦꯝꯖꯤꯟ ꯁꯥꯖꯤꯟꯕ ꯚꯤꯗꯤꯑꯣ ꯑꯃꯗꯤ ꯑꯔꯥꯟꯕ ꯄꯥꯎꯗ ꯊꯥꯖꯕꯤꯒꯅꯨ ꯑꯃꯁꯨꯡ ꯑꯆꯨꯝꯕ ꯑꯁꯦꯡꯕ ꯏ-ꯄꯥꯎ ꯈꯪꯕꯤꯅꯤꯡꯂꯕꯁꯨ ꯃꯣꯕꯥꯏꯜ ꯅꯝꯕꯔ 9233522822ꯗ ꯀꯣꯜ ꯇꯧꯕꯤꯔꯛꯇꯨꯅ ꯈꯪꯕꯤꯔꯕ ꯌꯥꯒꯅꯤ꯫ ꯂꯣꯏꯅꯅ ꯂꯥꯛꯈꯤꯕ ꯈꯨꯠꯁꯨ ꯈꯨꯠꯂꯥꯏꯁꯤꯡꯁꯨ ꯑꯊꯨꯕ ꯃꯇꯝꯗ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯂꯩꯉꯥꯛꯀꯤ ꯁꯦꯀ꯭ꯌꯨꯔꯤꯇꯤ ꯃꯤꯑꯣꯏꯁꯤꯡꯗ ꯁꯤꯟꯅꯕꯤꯌꯨ ꯍꯥꯏꯅꯁꯨ ꯃꯅꯤꯄꯨꯔ ꯄꯨꯂꯤꯁ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅ ꯍꯥꯏꯔꯤ꯫ ꯃꯤꯌꯥꯝꯅ ꯑꯥꯏꯟ ꯀꯥꯏꯅ ꯅꯦꯁꯅꯦꯜ ꯍꯥꯏꯋꯦ, ꯁ꯭ꯇꯦꯠ ꯍꯥꯏꯋꯦ ꯑꯃꯗꯤ ꯑꯇꯩ ꯗꯤꯁꯇ꯭ꯔꯤꯛ ꯂꯝꯕꯤꯁꯤꯡ ꯊꯤꯡꯗꯨꯅ ꯃꯤꯌꯥꯝꯗ ꯈꯨꯗꯣꯡꯆꯥꯗꯕ ꯊꯣꯛꯍꯟꯕꯁꯤꯡꯒꯤ ꯃꯊꯛꯇ ꯑꯥꯏꯟꯒꯤ ꯃꯇꯨꯡ ꯏꯟꯅ ꯑꯦꯛꯁꯟ ꯂꯧꯈꯠꯀꯅꯤ ꯍꯥꯏꯈ꯭ꯔꯦ꯫ ꯗꯤꯄꯨꯇꯤ ꯀꯃꯤꯁꯅꯔ ꯏꯝꯐꯥꯜ ꯏꯁ ꯑꯃꯗꯤ ꯀꯛꯆꯤꯡꯅ ꯊꯣꯛꯈꯤꯕ ꯅꯣꯇꯤꯁꯁꯤꯡꯒꯤ ꯃꯇꯨꯡ ꯏꯟꯅ ꯗꯤꯁꯇ꯭ꯔꯤꯛ ꯑꯅꯤ ꯑꯁꯤ ꯐꯥꯎꯗꯨꯅ ꯆꯠꯂꯤꯕ ꯅꯦꯁꯅꯦꯜ ꯍꯥꯏꯋꯦ, ꯁ꯭ꯇꯦꯠ ꯍꯥꯏꯋꯦ ꯑꯃꯗꯤ ꯑꯇꯩ ꯗꯤꯁꯇ꯭ꯔꯤꯛꯀꯤ ꯂꯝꯕꯤꯁꯤꯡ ꯀꯔꯤꯒꯨꯝꯕ ꯃꯔꯝ ꯑꯃꯠꯇꯗ ꯊꯤꯡꯖꯤꯟꯗꯨꯅ ꯃꯤꯌꯥꯝꯗ ꯈꯨꯗꯣꯡꯆꯥꯗꯕ ꯊꯣꯛꯍꯜꯂꯕꯗꯤ ꯅꯦꯁꯅꯦꯜ ꯍꯥꯏꯋꯦ ꯑꯦꯛ ꯉꯥꯛꯄꯤꯒꯅꯤ, 1956ꯀꯤ ꯁꯦꯛꯁꯟ 8, BIPCꯒꯤ ꯁꯦꯛꯁꯟ 293 ꯑꯃꯗꯤ CrPCꯒꯤ ꯁꯦꯛꯁꯟ 133ꯒꯤ ꯃꯈꯥꯗ ꯆꯩꯔꯥꯛ ꯐꯪꯕ ꯌꯥꯏ ꯍꯥꯏꯅ ꯆꯦꯔꯣꯜ ꯑꯁꯤꯅ ꯈꯪꯍꯜꯂꯛꯂꯤ꯫ ꯍꯦꯗꯀ꯭ꯋꯥꯔꯇꯔ IGR ꯁꯥꯎꯠꯅ ꯊꯥꯗꯣꯔꯛꯄ ꯆꯦꯔꯣꯜ ꯑꯃꯗ ꯑꯁꯥꯝ ꯔꯥꯏꯐꯜꯅ ꯁꯤꯟꯗꯨꯅ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤ ꯃꯔꯝ ꯑꯣꯏꯗꯨꯅ ꯃꯌꯨꯝ ꯃꯀꯩ ꯊꯥꯗꯣꯛꯇꯨꯅ ꯂꯥꯟꯖꯦꯟꯅꯗꯨꯅ ꯆꯨꯔꯆꯥꯟꯄꯨꯔ ꯗꯤꯁꯇ꯭ꯔꯤꯛꯀꯤ ꯍꯤꯡꯇꯥꯝ ꯚꯤꯂꯦꯖꯇ ꯍꯥꯡꯂꯤꯕ ꯌꯨꯊ ꯍꯣꯁꯇꯦꯜ ꯔꯤꯂꯤꯐ ꯁꯦꯟꯇꯔꯗ ꯂꯩꯔꯤꯕ ꯃꯍꯩꯔꯣꯏ 490ꯗ ꯂꯥꯏꯔꯤꯛ ꯂꯥꯏꯁꯨ ꯇꯝꯕꯗ ꯆꯪꯕ ꯁ꯭ꯇꯦꯁꯅꯔꯤ ꯑꯥꯏꯇꯦꯝ ꯀꯌꯥ ꯌꯦꯟꯊꯣꯛꯇꯨꯅ ꯃꯇꯦꯡ ꯄꯥꯡꯈ꯭ꯔꯦ꯫ ꯍꯧꯈꯤꯕ ꯊꯥ ꯑꯁꯤꯒꯤ 30ꯗ ꯀꯥꯝꯖꯣꯡ ꯗꯤꯁꯇ꯭ꯔꯤꯛꯀꯤ ꯀꯥꯡꯄꯥꯠ ꯁꯦꯟꯇꯔꯗ ꯇ꯭ꯔꯛ ꯃꯔꯤ ꯆꯤꯡꯅꯕꯗꯒꯤ ꯑꯁꯥꯝ ꯔꯥꯏꯐꯜꯅ ꯊꯤꯕ ꯍꯨꯝꯕ ꯆꯠꯊꯕꯗ ꯂꯨꯄꯥ ꯀꯣꯇꯤ 3ꯒ ꯂꯤꯁꯤꯡ 90 ꯔꯣꯝꯒꯤ ꯃꯀ꯭ꯋꯥ ꯃꯔꯨ ꯇꯣꯟ 32ꯒ ꯗꯁꯕꯤꯛ ꯅꯤꯄꯥꯟ ꯄꯨꯟꯅ ꯕꯦꯒ 328ꯗ ꯍꯥꯞꯇꯨꯅ ꯄꯨꯔꯝꯕꯗꯒꯤ ꯐꯥꯒꯠꯂꯕ ꯉꯝꯂꯦ ꯍꯥꯏꯔꯤ꯫ ꯐꯥꯒꯠꯂꯕ ꯄꯣꯠꯂꯝꯁꯤꯡ ꯑꯗꯨ ꯀꯥꯝꯖꯣꯡ ꯐꯣꯔꯦꯁꯠ ꯑꯣꯐꯤꯁꯔꯗ ꯈꯨꯠꯁꯤꯟꯅꯈ꯭ꯔꯦ ꯍꯥꯏꯔꯤ꯫ ꯊꯥ ꯑꯁꯤꯒꯤ ꯍꯧꯈꯤꯕ 29ꯗ ꯑꯁꯥꯝ ꯔꯥꯏꯐꯜꯅ ꯁꯤꯟꯗꯨꯅ ꯂꯝꯗꯝ ꯑꯁꯤꯗ ꯁꯥꯟꯅ ꯈꯣꯠꯅꯕꯕꯨ ꯌꯣꯛꯈꯠꯄꯕꯨ ꯑꯃꯗꯤ ꯏꯟꯈꯠꯂꯛꯂꯤꯕ ꯅꯍꯥꯔꯣꯜꯁꯤꯡꯗ ꯃꯣꯇꯤꯚꯦꯠ ꯇꯧꯕ ꯑꯣꯏꯅ ꯊꯧꯕꯥꯜ ꯗꯤꯁꯇ꯭ꯔꯤꯛꯀꯤ ꯆꯟꯗ꯭ꯔꯈꯣꯡ ꯑꯃꯁꯨꯡ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯐ꯭ꯔꯦꯟꯂꯤ ꯚꯣꯂꯤꯕꯣꯜ ꯃꯦꯆ ꯁꯥꯟꯅꯈ꯭ꯔꯦ ꯍꯥꯏꯅ ꯆꯦꯔꯣꯜ ꯑꯗꯨꯅ ꯍꯥꯏꯔꯤ꯫ ꯃꯅꯤꯄꯨꯔꯒꯤ ꯐꯣꯔꯃꯔ ꯆꯤꯐ ꯃꯤꯅꯤꯁꯇꯔ ꯔꯥꯙꯥꯕꯤꯅꯣꯗ ꯀꯣꯏꯖꯝꯒ ꯍꯧꯖꯤꯛ ꯄꯥꯜꯂꯤꯕ ꯆꯤꯐ ꯃꯤꯅꯤꯁꯇꯔ ꯑꯦꯟ ꯕꯤꯔꯦꯟꯒ ꯃꯍꯥꯛꯀꯤ ꯔꯦꯁꯤꯗꯦꯟꯁꯤꯌꯦꯜ ꯑꯣꯐꯤꯁꯇ ꯎꯅꯈ꯭ꯔꯦ꯫ ꯆꯤꯐ ꯃꯤꯅꯤꯁꯇꯔ ꯑꯦꯟ ꯕꯤꯔꯦꯟꯅ ꯃꯍꯥꯛꯀꯤ ꯁꯣꯁꯤꯌꯦꯜ ꯃꯤꯗꯤꯌꯥ ꯑꯦꯀꯥꯎꯟꯠꯇ ꯊꯥꯒꯠꯂꯛꯄ ꯄꯣꯁꯠ ꯑꯃꯗ ꯐꯣꯔꯃꯔ ꯃꯤꯅꯤꯁꯇꯔꯒ ꯎꯅꯗꯨꯅ ꯃꯅꯤꯄꯨꯔꯗ ꯂꯩꯔꯤꯕ ꯃꯤꯌꯥꯝꯒꯤ ꯌꯥꯏꯐꯅꯕ ꯈꯟꯅ ꯅꯩꯅꯈꯤ ꯑꯃꯗꯤ ꯐꯣꯔꯃꯔ CMꯅ ꯃꯃꯥꯡꯊꯛꯇ ꯊꯦꯡꯅꯈꯤꯕ ꯑꯦꯛꯁꯄꯤꯔꯤꯌꯦꯟꯁꯁꯤꯡ ꯑꯃ ꯊꯝꯕꯤꯔꯝꯕ CMꯅ ꯑꯦꯟ ꯕꯤꯔꯦꯟꯅ ꯊꯥꯒꯠꯄ ꯐꯣꯡꯗꯣꯛꯈꯤ꯫ ꯍꯧꯖꯤꯛ ꯄꯥꯜꯂꯤꯕ CMꯅ ꯃꯃꯥꯡ ꯃꯃꯥꯡꯗ CM ꯑꯣꯏꯈ꯭ꯔꯕ ꯃꯊꯛ ꯊꯣꯡꯕ ꯑꯍꯜꯁꯤꯡꯕꯨ ꯏꯀꯥꯏ ꯈꯨꯝꯅꯕ ꯎꯠꯄ ꯑꯃꯗꯤ ꯄꯥꯎꯇꯥꯛ ꯀꯌꯥ ꯂꯧꯕ ꯑꯁꯤꯅ ꯃꯤꯌꯥꯝ ꯄ꯭ꯔꯖꯥꯅꯁꯨ ꯑꯄꯦꯟꯕ ꯐꯣꯡꯗꯣꯛꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ Welcome to Ningthouja Institute of Management and Computer Application, where you can get the skills to unlock your digital future. Well equipped with multiple facilities and guided by experienced faculties, our certificates are recognized by various ministries and Government of India and valid for both government and private job as per job notification. We offer various courses, namely DCA, Advanced DCA, Certificate in Office Automation, Certificate in Photoshop. Courses are offered in both offline and online modes as per your choice. Ningthouja Institute of Management and Computer Application at Malom, Imphal West, near Imphal Airport, opposite Army Gate. Enroll today. For more details, please contact 8014291193 or 9089740282. ꯏꯁꯥꯒꯤ ꯏꯖꯠ, ꯀꯩꯔꯣꯏ ꯂꯩꯀꯥꯏꯒꯤ ꯃꯤꯅꯣꯛ ꯃꯩꯁꯥ ꯀꯤꯕꯗꯒꯤ ꯏꯁꯥꯒꯤ ꯑꯆꯨꯝꯕ, ꯑꯁꯦꯡꯕ ꯂꯣꯠꯁꯤꯟꯗꯨꯅ ꯂꯥꯛꯂꯤ꯫ ꯑꯥꯏꯟ ꯃꯨꯟꯅ ꯈꯪꯗꯕꯅ ꯏꯁꯥꯒꯤ ꯍꯛꯇꯒꯤ ꯏꯖꯠꯅ ꯍꯦꯟꯅ ꯀꯤꯅ ꯂꯧꯏ꯫ ꯋꯥꯐꯝ ꯑꯁꯤ ꯍꯛꯆꯤꯟꯅ ꯂꯧꯖꯔꯒ ꯑꯩꯈꯣꯏ ꯃꯤꯑꯣꯏꯕꯗ ꯁꯪꯕꯤꯙꯥꯟꯅ ꯄꯤꯔꯤꯕ ꯔꯥꯏꯠꯁꯤꯡ ꯃꯨꯟꯅ ꯈꯪꯃꯤꯟꯅꯕ ꯃꯊꯧ ꯇꯥꯏ꯫ ꯏꯁꯥ ꯏꯁꯥꯗ ꯊꯦꯡꯅꯔꯤꯕ ꯑꯃꯗꯤ ꯊꯦꯡꯅꯔꯛꯀꯗꯕꯁꯤꯡꯕꯨ ꯃꯃꯤ ꯇꯤꯚꯤꯅ ꯆꯌꯣꯜ ꯈꯨꯗꯤꯡꯒꯤ ꯌꯨꯝꯁꯀꯩꯁ ꯅꯨꯃꯤꯠꯀꯤ ꯅꯨꯃꯤꯗꯥꯡ ꯄꯨꯡ 7 ꯇꯥꯕ ꯃꯇꯝꯗ ꯑꯈꯟꯅꯕ ꯑꯦꯛꯁꯄꯔꯠꯁꯤꯡ, ꯁꯝꯅ ꯍꯥꯏꯔꯕꯗ ꯗꯣꯃꯦꯁꯇꯤꯛ ꯚꯥꯏꯑꯣꯂꯦꯟꯁ, ꯆꯥꯏꯜ ꯄ꯭ꯔꯣꯇꯦꯛꯁꯟ ꯑꯃꯗꯤ ꯄ꯭ꯔꯣꯄꯔꯇꯤ ꯔꯥꯏꯠꯁꯤꯡꯒꯤ ꯃꯇꯥꯡꯗ ꯁꯟꯗꯣꯛꯆꯒꯅꯤ꯫ ꯕ꯭ꯔꯦꯛꯀꯤ ꯃꯇꯨꯡ ꯇꯔꯥꯝꯅ ꯑꯣꯛꯆꯔꯤ꯫ ꯄꯥꯎ ꯃꯈꯥ ꯄꯤꯖꯔꯤ꯫ ꯖꯦꯅꯤꯁ ꯋꯥꯔꯜ ꯔꯦꯀꯣꯔꯗ ꯏꯪ ꯀꯨꯝꯖꯥ 2020ꯒꯤ ꯗꯤꯁꯦꯝꯕꯔ ꯊꯥꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯎꯠꯂꯧ ꯃꯈꯥ ꯂꯩꯀꯥꯏꯗꯒꯤ ꯂꯩꯊꯥꯡꯕꯝ ꯕꯤꯗ꯭ꯌꯥꯁꯥꯒꯔ ꯑꯄꯣꯛꯄ ꯕ꯭ꯔꯣꯖꯦꯟꯗ꯭ꯔꯣꯅ ꯈꯨꯠꯁꯥ ꯃꯔꯤꯅ ꯃꯤꯅꯤꯠ 1ꯗ ꯄꯨꯁ ꯑꯞ 95ꯔꯛ ꯏꯟꯗꯨꯅ ꯒꯤꯅꯤꯁ ꯋꯥꯔꯜꯗ ꯔꯦꯀꯣꯔꯗ ꯆꯟꯈ꯭ꯔꯕ ꯃꯇꯨꯡ, ꯉꯔꯥꯡ ꯑꯅꯤꯔꯛꯁꯨꯕ ꯑꯦꯇꯦꯝ ꯑꯣꯏꯅ ꯈꯣꯡ ꯅꯥꯝꯃ ꯊꯥꯡꯒꯠꯂꯒ ꯃꯤꯅꯤꯠ 1ꯗꯒꯤ ꯈꯨꯕꯤ ꯑꯅꯤ ꯄꯨꯁ ꯑꯞ 59ꯂꯛ ꯏꯟꯗꯨꯅ ꯒꯤꯅꯤꯁ ꯋꯥꯔꯜꯗ ꯔꯦꯀꯣꯔꯗ ꯆꯟꯅꯕ ꯑꯦꯇꯦꯝ ꯇꯧꯈ꯭ꯔꯦ꯫ ꯌꯨꯊ ꯁ꯭ꯄꯣꯔꯠꯁ ꯑꯦꯟꯗ ꯋꯦꯜꯐꯤꯌꯔ ꯑꯦꯁꯣꯁꯤꯌꯦꯁꯟꯅ ꯁꯤꯟꯗꯨꯅ ꯒꯤꯅꯤꯁ ꯋꯥꯔꯜꯗ ꯔꯦꯀꯣꯔꯗ ꯆꯟꯅꯕ ꯍꯣꯠꯅꯕꯗ ꯃꯤꯅꯤꯁꯇꯔ Th ꯕꯁꯟꯇꯀꯨꯃꯥꯔ ꯑꯃꯗꯤ ꯏꯟꯇꯦꯂꯦꯛꯆꯨꯋꯦꯜ ꯁꯤꯅꯤꯌꯔ ꯁꯤꯇꯤꯖꯦꯟ ꯅꯝꯕꯣꯜ ꯀꯦꯟꯗ꯭ꯔꯅ ꯑꯆꯧꯕ ꯊꯧꯗꯥꯡ ꯂꯧꯈꯤ ꯍꯥꯏꯔꯤ꯫ ꯖꯦꯂꯤꯌꯥꯡꯔꯣꯡ ꯁ꯭ꯇꯨꯗꯦꯟꯠ ꯌꯨꯅꯤꯌꯟ ꯃꯅꯤꯄꯨꯔꯅ ꯊꯥꯗꯣꯔꯛꯄ ꯆꯦꯔꯣꯜ ꯑꯃꯗ ꯍꯧꯈꯤꯕ ꯖꯅꯋꯥꯔꯤꯒꯤ 29 ꯅꯤꯡꯊꯧꯀꯥꯕ ꯅꯨꯃꯤꯠꯀꯤ ꯅꯨꯡꯗꯥꯡꯋꯥꯏꯔꯝ ꯄꯨꯡ 5ꯔꯣꯝ ꯇꯥꯕ ꯃꯇꯝꯗ ꯁꯛꯈꯪꯗꯕ ꯃꯤꯑꯣꯏ ꯈꯔꯅ ꯖꯤꯌꯥꯡꯖꯤꯂꯨꯡ ꯔꯣꯡꯃꯩ ꯑꯄꯣꯛꯄ ꯕꯣꯔꯧꯆꯥꯎ ꯔꯣꯡꯃꯩ ꯑꯃꯗꯤ ꯖꯤꯌꯥꯡꯒ꯭ꯋꯥꯡꯂꯨꯡ ꯃꯂꯥꯡꯃꯩ ꯑꯄꯣꯛꯄ ꯄꯥꯎꯒꯨꯏꯂꯨꯡ ꯃꯂꯥꯡꯃꯩꯕꯨ ꯅꯣꯡꯃꯩ ꯆꯤꯡꯗꯣꯜꯗ ꯀꯤꯗꯅꯦꯞ ꯇꯧꯔꯒ ꯆꯥꯎꯔꯥꯛꯅ ꯂꯨꯄꯥ ꯂꯥꯈ 2ꯔꯣꯝꯒꯤ ꯃꯥꯜ ꯆꯥꯡ ꯑꯣꯏꯒꯗꯕ ꯑꯃꯗꯤ ꯄꯩꯁꯥ ꯑꯣꯏꯅ ꯂꯨꯄꯥ ꯂꯤꯁꯤꯡ 21ꯔꯣꯝ ꯃꯨꯟꯈ꯭ꯔꯦ ꯍꯥꯏꯔꯤ꯫ ꯃꯈꯣꯏ ꯑꯅꯤ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯈꯧꯄꯨꯝ ꯁꯇꯨꯗꯥꯏ ꯑꯃꯗꯤ ꯂꯄꯣꯛ ꯕꯤꯁ꯭ꯌꯥꯡ ꯚꯤꯂꯦꯖꯇꯒꯤꯅꯤ ꯍꯥꯏꯔꯤ꯫ ꯊꯧꯗꯣꯛ ꯑꯁꯤꯕꯨ ꯖꯦꯂꯤꯌꯥꯡꯔꯣꯡ ꯁ꯭ꯇꯨꯗꯦꯟꯠ ꯌꯨꯅꯤꯌꯟ ꯃꯅꯤꯄꯨꯔꯅ ꯌꯥꯅꯤꯡꯗꯕ ꯐꯣꯡꯗꯣꯔꯛꯄꯒ ꯂꯣꯏꯅꯅ ꯃꯔꯤ ꯂꯩꯅꯕ ꯑꯣꯊꯣꯔꯤꯇꯤ ꯑꯃꯗꯤ ꯒꯚꯔꯟꯃꯦꯟꯠꯅꯁꯨ ꯂꯧꯈꯠꯐꯝ ꯊꯣꯛꯄ ꯆꯞ ꯆꯥꯕ ꯑꯦꯛꯁꯟ ꯂꯧꯈꯠꯄꯤꯌꯨ ꯍꯥꯏꯅ ꯖꯦꯂꯤꯌꯥꯡꯔꯣꯡ ꯁ꯭ꯇꯨꯗꯦꯟꯠ ꯌꯨꯅꯤꯌꯟ ꯃꯅꯤꯄꯨꯔꯒꯤ ꯏꯟꯐꯣꯔꯃꯦꯁꯟ ꯑꯦꯟꯗ ꯄꯕ꯭ꯂꯤꯁꯤꯇꯤ ꯁꯦꯜꯅ ꯊꯥꯗꯣꯔꯛꯄ ꯆꯦꯔꯣꯜ ꯑꯃꯅ ꯍꯥꯏꯔꯤ꯫ ꯂꯝꯌꯥꯟꯕ ꯏꯔꯥꯋꯠ ꯃꯦꯃꯣꯔꯤꯌꯦꯜ ꯏꯟꯇꯤꯒ꯭ꯔꯦꯇꯦꯗ ꯇ꯭ꯔꯁ ꯃꯅꯤꯄꯨꯔꯅ ꯉꯁꯤ ꯄ꯭ꯔꯦꯁ ꯃꯤꯠ ꯑꯃ ꯄꯥꯡꯊꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯗꯨꯗ ꯂꯤꯃꯤꯠ ꯃꯅꯤꯄꯨꯔꯒꯤ ꯄ꯭ꯔꯁꯤꯗꯦꯟꯠ ꯃꯥꯂꯦꯝ ꯊꯣꯉꯥꯝꯅ ꯐꯣꯡꯗꯣꯛꯈꯤꯕꯗ, ꯂꯝꯗꯝ ꯑꯁꯤꯗ ꯊꯥ 9 ꯆꯨꯞꯅ ꯇꯪꯗꯨ ꯂꯩꯇꯥꯗꯕꯒꯤ ꯐꯤꯚꯝ ꯑꯃꯗ ꯂꯥꯛꯂꯤꯕ ꯑꯁꯤ ꯑꯅꯥ ꯃꯩ ꯆꯥꯛꯄ ꯌꯥꯎꯅ ꯊꯣꯛꯍꯟꯅꯤꯡꯗꯕ ꯊꯧꯗꯣꯛ ꯀꯌꯥ ꯃꯅꯤꯄꯨꯔ ꯃꯤꯌꯥꯝꯒꯤ ꯃꯤꯠꯀꯤ ꯄꯤ ꯅꯥꯊꯩꯔꯝꯂꯒ MP ꯏꯂꯦꯛꯁꯟꯒꯤꯗꯃꯛ ꯁꯦꯝ ꯁꯥꯔꯤꯕ ꯁ꯭ꯇꯦꯠ ꯑꯃꯗꯤ ꯁꯦꯟꯇ꯭ꯔꯦꯜ ꯒꯣꯚꯔꯟꯃꯦꯟꯠ ꯑꯅꯤꯅ ꯊꯧꯋꯥ ꯁꯥꯗꯅ ꯂꯩꯉꯥꯛꯂꯣꯟ ꯑꯁꯤ ꯃꯤꯌꯥꯝꯗ ꯄꯔꯥ ꯇꯝꯕꯤꯕ ꯃꯇꯝ ꯑꯣꯏꯔꯦ꯫ ꯂꯝꯖꯤꯡ ꯑꯆꯧꯕ ꯑꯃꯗꯤ ꯕꯩꯒꯆꯟꯗ꯭ꯔ ꯑꯣꯄꯟ ꯑꯦꯌꯔ ꯊꯤꯌꯦꯇꯔꯗ ꯄꯥꯡꯊꯣꯛꯄ ꯃꯤꯌꯥꯝꯒꯤ ꯃꯤꯇꯤꯡ ꯂꯝꯗꯝ ꯑꯁꯤꯗ BJPꯒꯤ ꯂꯩꯉꯥꯛ ꯂꯥꯛꯂꯝꯗꯥꯏ ꯃꯇꯝꯗ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯝꯗꯝ ꯑꯁꯤꯗ BJPꯒꯤ ꯂꯩꯉꯥꯛ ꯑꯃ ꯃꯤꯌꯥꯝꯗ ꯄꯤꯕꯤꯔꯒꯗꯤ ꯃꯃꯥꯡꯒꯤ ꯂꯩꯉꯥꯛꯅ ꯆꯍꯤ 15ꯗ ꯇꯧꯕ ꯉꯝꯈꯤꯗꯕ ꯊꯕꯛꯁꯤꯡ ꯊꯥ 15ꯗ ꯂꯣꯏꯁꯤꯟꯒꯦ ꯍꯥꯏꯅ ꯏꯇꯠ ꯇꯠꯇꯅ ꯂꯥꯎꯕꯤꯗꯨꯅ ꯃꯅꯤꯄꯨꯔ ꯃꯤꯌꯥꯝꯒꯤꯗꯃꯛꯇ ꯂꯦꯞꯄꯤꯔꯝꯕ ꯑꯗꯨ ꯊꯥ 15ꯗ ꯂꯝꯗꯝ ꯑꯁꯤꯗꯒꯤ ꯃꯩꯇꯩ ꯂꯣꯏꯁꯤꯟꯒꯦ ꯍꯥꯏꯕ ꯑꯣꯏꯔꯝꯂꯦ꯫ ꯗꯦꯃꯣꯀ꯭ꯔꯦꯁꯤ ꯆꯠꯄ ꯂꯩꯕꯥꯛ ꯑꯃ ꯑꯣꯏꯔꯒ ꯏꯔꯥꯡ ꯑꯁꯤꯒꯤ ꯃꯇꯥꯡꯗ ꯀꯔꯤꯒꯤꯗꯃꯛꯇ ꯄꯤꯁ ꯇꯣꯛ ꯆꯠꯊꯅꯕ ꯁꯦꯝ ꯁꯥꯕ ꯉꯝꯗ꯭ꯔꯤꯕꯅꯣ ꯍꯥꯏꯈꯤ꯫ ꯂꯩꯀꯥꯏ ꯂꯩꯀꯥꯏꯒꯤ ꯏꯆꯤꯜ ꯏꯅꯥꯎ ꯊꯧꯅꯥ ꯐꯔꯕ ꯃꯌꯥꯝꯅ ꯈꯨꯡꯒꯪ ꯂꯣꯏꯖꯤꯡ ꯂꯣꯌꯥꯗ ꯈꯨꯜ ꯉꯥꯛꯇꯅ ꯏꯔꯝꯗꯝ ꯑꯁꯦ ꯉꯥꯛ ꯁꯦꯟꯅꯅꯕ ꯀꯟꯅ ꯍꯣꯠꯅꯔꯤꯉꯩ ꯇꯥꯂꯛ ꯑꯁꯤꯗ ꯑꯩꯈꯣꯏ ꯃꯤꯑꯣꯏ ꯈꯔꯅ ꯃꯈꯣꯏꯒꯤ ꯃꯄꯨꯛꯅꯤꯡ ꯁꯣꯟꯊꯕ ꯌꯥꯕ, ꯃꯈꯣꯏꯅ ꯇꯧꯖꯔꯤꯕ ꯊꯕꯛꯇꯨ ꯇꯨꯡ ꯍꯜꯂꯛꯄ ꯌꯥꯕ ꯋꯥꯍꯩ ꯋꯥꯇꯥ ꯀꯌꯥ ꯑꯃ ꯁꯣꯁꯤꯌꯦꯜ ꯃꯦꯗꯤꯌꯥꯗ ꯊꯥꯗꯣꯔꯛꯄ ꯑꯁꯤꯅ ꯃꯔꯝ ꯑꯣꯏꯔꯀꯥꯟꯗ ꯃꯈꯣꯏꯒꯤ ꯊꯕꯛ ꯊꯧꯔꯝꯁꯤꯡꯗ ꯅꯤꯡꯍꯟꯅꯕ ꯄꯣꯛꯄ ꯌꯥꯕ ꯃꯆꯥꯛ ꯀꯌꯥ ꯑꯃ ꯊꯣꯛꯂꯛꯂꯦ꯫ ꯃꯁꯤ ꯑꯩꯈꯣꯏ ꯌꯥꯔꯤꯕ ꯃꯈꯩ ꯇꯧꯗꯅꯕ ꯍꯣꯠꯅꯃꯤꯟꯅꯁꯤ꯫ ꯑꯩꯈꯣꯏ ꯄꯨꯝꯅꯃꯛ ꯑꯃꯠꯇ ꯑꯣꯏꯅ ꯂꯤꯡꯖꯦꯜ ꯃꯥꯟꯅꯅ ꯏꯝꯐꯥꯜ ꯑꯦꯔꯤꯌꯥꯗ ꯇꯧꯕ ꯉꯝꯕꯅ ꯀꯔꯤꯅꯣ, ꯈꯨꯡꯒꯪꯗ ꯇꯧꯕ ꯉꯝꯕꯅ ꯀꯔꯤꯅꯣ, ꯃꯅꯤꯄꯨꯔꯒꯤ ꯋꯥꯡꯃꯗ ꯆꯠꯂꯒ ꯇꯧꯕ ꯌꯥꯕꯅ ꯀꯔꯤꯅꯣ, ꯃꯥꯒꯤ ꯃꯥꯒꯤ ꯂꯦꯚꯦꯜꯗ ꯊꯕꯛꯁꯤꯡꯁꯦ ꯃꯥꯟꯅꯅ ꯇꯧꯃꯤꯟꯅꯔꯒ ꯍꯟꯗꯛꯀꯤ ꯏꯔꯥꯡ ꯑꯁꯦ ꯂꯣꯏꯁꯤꯟꯃꯤꯟꯅꯅꯕ ꯍꯣꯠꯅꯃꯤꯟꯅꯁꯤ꯫ ꯃꯤꯌꯥꯝꯒꯤ ꯑꯄꯨꯟꯕ ꯍꯥꯏꯕꯗꯣ ꯎꯠꯍꯧꯗꯕ ꯇꯥꯔꯒꯗꯤ ꯑꯩꯈꯣꯏꯒꯤ ꯃꯅꯤꯄꯨꯔ ꯑꯁꯦ ꯊꯥ ꯈꯔꯒꯤ ꯃꯇꯨꯡꯗꯗꯤ ꯃꯅꯤꯄꯨꯔ ꯍꯥꯏꯕꯗꯨ ꯑꯣꯏꯔꯛꯇꯕ ꯌꯥꯏ꯫ ꯑꯩꯈꯣꯏꯒꯤ ꯉꯝꯈꯩꯁꯦ, ꯑꯩꯈꯣꯏ ꯃꯩꯇꯩ ꯑꯃꯅ ꯂꯥꯟꯊꯣꯛꯄ ꯌꯥꯕ ꯉꯝꯈꯩꯁꯦ ꯄꯤꯛꯁꯜꯂꯛꯑꯕ ꯃꯇꯝ ꯍꯥꯏꯕꯗꯨ ꯑꯣꯏꯔꯛꯑꯕꯅꯤꯅ ꯑꯩꯈꯣꯏꯒꯤ ꯆꯞ ꯆꯥꯕ ꯉꯝꯈꯩꯗꯣ ꯃꯍꯧꯁꯥꯒꯨꯝ ꯉꯥꯛꯄ ꯉꯝꯅꯅꯕ ꯑꯩꯈꯣꯏ ꯄꯨꯝꯅꯃꯛ ꯑꯃꯠꯇ ꯑꯣꯏꯅ ꯍꯣꯠꯅꯃꯤꯟꯅꯁꯤ꯫ ꯍꯩꯔꯣꯛ ꯑꯄꯨꯟꯕ ꯀ꯭ꯂꯕꯀꯤ ꯃꯈꯥꯗ ꯂꯩꯔꯤꯕ ꯄꯦꯔꯤ ꯐꯦꯔꯤ ꯄ꯭ꯔꯣꯇꯦꯛꯁꯟ ꯐꯣꯔꯁ, PPF ꯍꯩꯔꯣꯛꯅ ꯃꯇꯝ ꯈꯔꯗꯤ ꯃꯇꯦꯡ ꯑꯃꯠꯇ ꯂꯧꯖꯔꯔꯣꯏ ꯍꯥꯏꯅ PPFꯀꯤ ꯂꯨꯆꯤꯡ ꯄꯨꯔꯦꯜ ꯔꯣꯁꯟ ꯊꯧꯅꯥꯎꯖꯝꯅ ꯐꯣꯡꯗꯣꯛꯈ꯭ꯔꯦ꯫ ꯋꯥꯐꯝ ꯑꯁꯤ ꯉꯔꯥꯡ ꯄꯥꯎꯃꯤꯁꯤꯡꯒ ꯎꯅꯕ ꯑꯗꯨꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏꯈꯤꯕꯗ, PPF ꯍꯩꯔꯣꯛꯇ ꯊꯥꯖꯕ ꯑꯃꯒ ꯂꯣꯏꯅꯅ ꯅꯨꯡꯁꯤꯕꯤꯗꯨꯅ ꯂꯝ ꯂꯝꯗꯒꯤ ꯃꯇꯦꯡ ꯄꯥꯡꯕ ꯂꯥꯛꯄ ꯈꯨꯗꯤꯡꯃꯛ PPFꯅ ꯌꯥꯝꯅ ꯏꯀꯥꯏ ꯈꯨꯝꯅꯖꯕꯒ ꯂꯣꯏꯅꯅ ꯍꯔꯥꯎꯕ ꯑꯄꯦꯟꯕ ꯄꯣꯛꯆꯩ꯫ ꯑꯗꯨꯕꯨ ꯃꯇꯦꯡ ꯄꯥꯡꯕ ꯂꯥꯛꯄꯤꯕꯁꯤꯡꯅ ꯆꯌꯦꯠꯅꯕ, ꯑꯩꯈꯣꯏꯗ ꯃꯇꯝ ꯃꯥꯡꯂꯛꯄ, ꯐꯪꯉꯤ ꯐꯪꯗꯦ, ꯄꯤꯕ ꯄꯤꯗꯕꯒꯤ ꯆꯌꯦꯠꯅꯕꯁꯤꯡ, ꯂꯥꯟ ꯁꯦꯡꯅ ꯌꯥꯎꯅꯕ ꯍꯣꯠꯅꯖꯔꯤꯕ ꯂꯥꯟꯃꯤꯁꯤꯡꯗ ꯃꯣꯔꯦꯜ ꯗꯥꯎꯟ ꯇꯧꯍꯟꯕ, ꯗꯤꯁꯀꯔꯦꯖ ꯌꯥꯎꯍꯜꯂꯛꯄꯅ ꯃꯔꯝ ꯑꯣꯏꯔꯛꯄꯒ ꯂꯣꯏꯅꯅ ꯃꯇꯦꯡ ꯄꯥꯡꯅꯕ ꯍꯣꯠꯅꯕꯗ ꯃꯤꯌꯥꯝꯗ ꯑꯋꯥꯕ ꯄꯤꯕ ꯃꯥꯟꯕ ꯃꯑꯣꯡꯗ ꯁꯦꯟꯈꯥꯏ ꯊꯨꯝꯈꯥꯏ ꯀꯌꯥ ꯇꯧꯗꯨꯅ ꯅꯣꯡꯃꯒꯤ ꯁꯨꯔꯒ ꯆꯥꯔꯤꯕ ꯂꯝꯕꯤꯗ ꯃꯤꯌꯥꯝꯗ ꯍꯦꯟꯅ ꯑꯋꯥꯕ ꯄꯤꯕꯗ ꯅꯠꯇꯅ ꯂꯝꯕꯤ ꯁꯣꯔꯣꯛꯇ ꯁꯦꯜ ꯌꯥꯝꯅ ꯇꯣꯏꯅ ꯈꯥꯏꯕ ꯑꯁꯤꯅꯁꯨ ꯍꯦꯟꯅ ꯂꯝꯕꯤ ꯆꯠꯂꯤꯕꯁꯤꯡꯗ ꯍꯦꯟꯅ ꯈꯨꯗꯣꯡꯆꯥꯗꯕ ꯄꯤꯕ ꯋꯥꯔꯧꯔꯛꯄ ꯌꯥꯎꯔꯛꯂꯦ ꯍꯥꯏꯅ ꯐꯣꯡꯗꯣꯔꯛꯈꯤ꯫ ꯑꯩꯈꯣꯏꯅ ꯀꯔꯤꯒꯨꯝꯕ ꯇꯉꯥꯏ ꯐꯗꯕ ꯃꯊꯧ ꯇꯥꯔꯛꯄꯁꯤꯡꯗꯤ ꯑꯩꯈꯣꯏ ꯃꯗꯨꯒꯤꯗꯃꯛꯇ ꯃꯇꯥꯡ ꯃꯇꯝ ꯆꯥꯅ ꯃꯌꯥꯝꯒꯤ ꯃꯐꯝꯗ, ꯑꯗꯒꯤ ꯀꯅꯥ ꯗꯔꯀꯥꯔ ꯇꯥꯕꯒꯤ ꯃꯐꯝꯗ ꯑꯩꯈꯣꯏ ꯃꯇꯦꯡ ꯅꯤꯖꯔꯛꯀꯦ꯫ ꯃꯗꯨꯒꯤ ꯃꯇꯥꯡꯗ ꯑꯣꯏꯅ ꯍꯥꯞꯄꯤꯌꯨ꯫ ꯃꯇꯝ ꯈꯔꯒꯤ ꯑꯣꯏꯅꯗꯤ ꯁꯤꯒꯨꯝꯂꯕ ꯆꯌꯦꯠꯅꯕꯁꯤꯡꯁꯤ ꯀꯣꯛꯅꯅꯕꯒꯤ, ꯑꯗꯒꯤ ꯑꯩꯈꯣꯏꯗ ꯋꯥꯈꯜ ꯈꯟꯒꯗꯕ ꯃꯇꯝ, ꯃꯌꯥꯝꯅ ꯑꯩꯈꯣꯏꯗ ꯍꯥꯏꯖꯔꯤꯕꯁꯤꯃꯇꯪꯗꯤ ꯃꯇꯝ ꯈꯔꯒꯤ ꯑꯣꯏꯅ ꯌꯥꯕꯤꯒꯅꯤ ꯍꯥꯏꯕꯒꯤ ꯑꯆꯦꯠꯄꯁꯨ ꯊꯥꯖꯕ ꯊꯝꯖꯔꯤ꯫ ꯑꯗꯨꯒ ꯍꯥꯏꯔꯤꯕ ꯈꯨꯗꯤꯡꯃꯛꯁꯤꯗ ꯃꯌꯥꯝꯅ ꯑꯣꯟꯅ ꯇꯩꯅꯕ ꯑꯗꯨ ꯑꯗꯥ ꯑꯃꯠꯇ ꯈꯟꯕꯤꯒꯅꯨ꯫ ꯇꯉꯥꯏ ꯐꯗꯕꯒꯤ ꯑꯩꯈꯣꯏ ꯀꯃꯤꯇꯤꯅ, ꯄꯦꯔꯤꯐꯦꯔꯤ ꯄ꯭ꯔꯣꯇꯦꯛꯁꯟ ꯐꯣꯔꯁ, PPFꯀꯤ ꯀꯃꯤꯇꯤꯅ ꯀꯨꯞꯅ ꯈꯟꯅꯔꯀꯥꯟꯗ ꯃꯁꯤ ꯃꯤꯌꯥꯝꯒꯤ ꯃꯥꯡꯗ ꯂꯥꯎꯊꯣꯛꯆꯕꯅꯤ꯫ ꯃꯁꯤꯗ ꯃꯌꯥꯝꯅꯁꯨ ꯋꯥꯔꯧꯕꯤꯔꯣꯏ ꯍꯥꯏꯅ ꯄꯦꯔꯤꯐꯦꯔꯤ ꯄ꯭ꯔꯣꯇꯦꯛꯁꯟ ꯐꯣꯔꯁꯀꯤ ꯃꯥꯏꯀꯩꯗ, ꯍꯩꯔꯣꯛꯀꯤ ꯃꯥꯏꯀꯩꯗꯒꯤ ꯍꯟꯅ ꯍꯟꯅ ꯃꯤꯌꯥꯝꯗ ꯈꯪꯍꯟꯖꯔꯤ꯫ ꯑꯔꯣꯏꯕꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯅꯨꯃꯤꯠ ꯅꯤꯅꯤꯒꯤ ꯈꯣꯡꯆꯠꯇ ꯑꯁꯥꯝꯗ ꯂꯥꯛꯂꯒꯅꯤ꯫ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯍꯧꯈꯤꯕ ꯄꯨꯡ 24 ꯑꯁꯤꯗ ꯃꯐꯝ ꯈꯔꯗ ꯅꯣꯡꯃꯩ ꯀꯥꯞꯅꯕꯒꯤ ꯊꯧꯗꯣꯛ ꯊꯣꯛꯈꯤ ꯍꯥꯏꯔꯤ꯫ ꯑꯃꯗꯤ ꯅꯦꯁꯅꯦꯜ ꯍꯥꯏꯋꯦ, ꯁ꯭ꯇꯦꯠ ꯍꯥꯏꯋꯦ ꯑꯃꯗꯤ ꯑꯇꯩ ꯗꯤꯁꯇ꯭ꯔꯤꯛ ꯂꯝꯕꯤꯁꯤꯡ ꯊꯤꯡꯗꯨꯅ ꯃꯤꯌꯥꯝꯗ ꯈꯨꯗꯣꯡꯆꯥꯗꯕ ꯊꯣꯛꯍꯟꯕꯁꯤꯡꯒꯤ ꯃꯊꯛꯇ ꯑꯥꯏꯟꯒꯤ ꯃꯇꯨꯡ ꯏꯟꯅ ꯑꯦꯛꯁꯟ ꯂꯧꯈꯠꯀꯅꯤ ꯍꯥꯏꯈ꯭ꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯈꯥ ꯇꯥꯕ ꯄꯥꯎꯒꯤꯗꯃꯛ ꯃꯃꯤ ꯇꯤꯚꯤꯕꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛꯀ ꯍꯟꯅ ꯈꯨꯔꯨꯝꯖꯔꯤ꯫ Welcome to Ningthouja Institute of Management and Computer Application. where you can get the skills to unlock your digital future. Well equipped with multiple facilities and guided by experienced faculties, our certificates are recognized by various ministries and Government of India and valid for both government and private job as per job notification. We offer various courses, namely DCA, Advanced DCA, Certificate in Office Automation, Certificate in Photoshop. Courses are offered in both offline and online modes as per your choice. Ningthouja Institute of Management and Computer Application at Malom, Imphal West, near Imphal Airport, opposite Army Gate. Enroll today. For more details, please contact 8014291193 or 9089740282. ꯏꯁꯥꯒꯤ ꯏꯖꯠ, ꯀꯩꯔꯣꯏ ꯂꯩꯀꯥꯏꯒꯤ ꯃꯤꯅꯣꯛ ꯃꯩꯁꯥ ꯀꯤꯕꯗꯒꯤ ꯏꯁꯥꯒꯤ ꯑꯆꯨꯝꯕ, ꯑꯁꯦꯡꯕ ꯂꯣꯠꯁꯤꯟꯗꯨꯅ ꯂꯥꯛꯂꯤ꯫ ꯑꯥꯏꯟ ꯃꯨꯟꯅ ꯈꯪꯗꯕꯅ ꯏꯁꯥꯒꯤ ꯍꯛꯇꯒꯤ ꯏꯖꯠꯅ ꯍꯦꯟꯅ ꯀꯤꯅ ꯂꯧꯏ꯫ ꯋꯥꯐꯝ ꯑꯁꯤ ꯍꯛꯆꯤꯟꯅ ꯂꯧꯖꯔꯒ ꯑꯩꯈꯣꯏ ꯃꯤꯑꯣꯏꯕꯗ ꯁꯪꯕꯤꯙꯥꯟꯅ ꯄꯤꯔꯤꯕ ꯔꯥꯏꯠꯁꯤꯡ ꯃꯨꯟꯅ ꯈꯪꯃꯤꯟꯅꯕ ꯃꯊꯧ ꯇꯥꯏ꯫ ꯏꯁꯥ ꯏꯁꯥꯗ ꯊꯦꯡꯅꯔꯤꯕ ꯑꯃꯗꯤ ꯊꯦꯡꯅꯔꯛꯀꯗꯕꯁꯤꯡꯕꯨ ꯃꯃꯤ ꯇꯤꯚꯤꯅ ꯆꯌꯣꯜ ꯈꯨꯗꯤꯡꯒꯤ ꯌꯨꯝꯁꯀꯩꯁ ꯅꯨꯃꯤꯠꯀꯤ ꯅꯨꯃꯤꯗꯥꯡ ꯄꯨꯡ 7 ꯇꯥꯕ ꯃꯇꯝꯗ ꯑꯈꯟꯅꯕ ꯑꯦꯛꯁꯄꯔꯠꯁꯤꯡ, ꯁꯝꯅ ꯍꯥꯏꯔꯕꯗ ꯗꯣꯃꯦꯁꯇꯤꯛ ꯚꯥꯏꯑꯣꯂꯦꯟꯁ, ꯆꯥꯏꯜ ꯄ꯭ꯔꯣꯇꯦꯛꯁꯟ ꯑꯃꯗꯤ ꯄ꯭ꯔꯣꯄꯔꯇꯤ ꯔꯥꯏꯠꯁꯤꯡꯒꯤ ꯃꯇꯥꯡꯗ ꯁꯟꯗꯣꯛꯆꯒꯅꯤ꯫